ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯋꯥꯔꯜ ꯏꯟꯚꯥꯏꯔꯟꯃꯦꯟꯠ ꯗꯦꯒꯤ ꯊꯧꯔꯝ ꯉꯁꯤ ꯃꯅꯤꯄꯨꯔꯗꯁꯨ ꯄꯥꯛ ꯁꯟꯅ ꯄꯥꯡꯊꯣꯛꯂꯤ꯫ Environment and Climate Change Departmentꯀꯤ director doctor T ꯕ꯭ꯔꯖꯀꯨꯃꯥꯔꯅ ꯍꯥꯏꯔꯤ, ꯇꯨꯡꯒꯤ ꯃꯤꯔꯣꯜꯒꯤꯗꯃꯛ ꯃꯥꯂꯦꯝ ꯑꯁꯤꯕꯨ ꯉꯥꯛ ꯁꯦꯟꯗꯨꯅ ꯊꯝꯕ ꯍꯥꯏꯕꯁꯤ ꯑꯩꯈꯣꯏ ꯈꯨꯗꯤꯡꯃꯛꯀꯤ ꯊꯧꯗꯥꯡꯅꯤ꯫ ꯑꯦꯛ ꯄꯦꯔ ꯃꯥ ꯀꯦ ꯅꯥꯝ ꯀꯦꯝꯄꯦꯟ 3.0 ꯉꯁꯤ ꯏꯝꯐꯥꯜ ꯋꯦꯁꯀꯤ ꯇꯥꯛꯌꯦꯜꯗ ꯂꯩꯕ ꯁꯥꯏ ꯁ꯭ꯄꯣꯔꯠꯁ ꯀꯝꯄ꯭ꯂꯦꯛꯁꯇ ꯑꯦꯗꯤꯁꯅꯦꯜ ꯆꯤꯐ ꯁꯦꯀ꯭ꯔꯦꯇꯔꯤ ꯑꯅꯨꯔꯥꯒ ꯕꯥꯖꯄꯥꯏꯅ ꯍꯧꯗꯣꯛꯈ꯭ꯔꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯒꯨꯖꯔꯥꯠ ꯑꯃꯁꯨꯡ ꯗꯃꯟꯗ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛ ꯀꯌꯥ ꯈꯔꯒꯤꯅ ꯁꯪꯒꯥꯒꯅꯤ, ꯈꯔꯒꯤꯅ ꯎꯔꯦꯞ ꯎꯌꯨꯡ ꯇꯝꯒꯅꯤ꯫ ꯋꯥꯔꯜ ꯏꯟꯚꯥꯏꯔꯟꯃꯦꯟꯠ ꯗꯦꯒꯤ ꯊꯧꯔꯝ ꯉꯁꯤ ꯃꯥꯂꯦꯝꯒꯤ ꯃꯐꯝ ꯀꯌꯥꯗ ꯄꯥꯡꯊꯣꯛꯅꯔꯤ꯫ ꯏꯪ 1973ꯗꯒꯤ ꯍꯧꯗꯨꯅ ꯆꯍꯤ ꯈꯨꯗꯤꯡꯒꯤ ꯖꯨꯟ 5ꯗ ꯌꯨꯅꯥꯏꯇꯦꯗ ꯅꯦꯁꯟꯁ ꯑꯦꯟꯚꯥꯏꯔꯟꯃꯦꯟꯠ ꯄ꯭ꯔꯣꯒ꯭ꯔꯥꯝꯒꯤ ꯁꯔꯨꯛ ꯑꯃ ꯑꯣꯏꯅ ꯑꯀꯣꯏꯕꯒꯤ ꯐꯤꯕꯝ ꯆꯦꯛꯁꯤꯟꯅ ꯉꯥꯛ ꯁꯦꯟꯗꯨꯅ ꯊꯝꯕ ꯑꯃꯁꯨꯡ ꯃꯥꯂꯦꯝꯗ ꯂꯩꯔꯤꯕ ꯖꯤꯕ ꯄꯥꯟꯕ ꯈꯨꯗꯤꯡꯃꯛꯀꯤ ꯄꯨꯟꯁꯤ ꯀꯟꯅꯕꯒꯤ ꯄꯥꯟꯗꯝꯒ ꯂꯣꯏꯅꯅ ꯄꯥꯂꯟ ꯅꯨꯃꯤꯠ ꯑꯁꯤ ꯄꯥꯡꯊꯣꯛꯇꯨꯅ ꯂꯥꯛꯂꯤ꯫ ꯅꯨꯃꯤꯠ ꯄꯥꯂꯟ ꯑꯁꯤꯒ ꯃꯔꯤ ꯂꯩꯅꯅ ꯀꯦꯟꯗ꯭ꯔꯒꯤ Environment, Forest and Climate Change ꯃꯟꯇ꯭ꯔꯤ ꯚꯨꯄꯦꯟꯗꯔ ꯌꯥꯗꯕ, ꯔꯥꯖ꯭ꯌ ꯃꯟꯇ꯭ꯔꯤ ꯀꯤꯔꯇꯤꯕꯔꯙꯟ ꯁꯤꯡꯅ ꯅ꯭ꯌꯨ ꯗꯦꯜꯂꯤꯒꯤ ꯃꯩꯗꯥꯟ ꯘꯔꯤꯗ ꯂꯩꯕ ꯅꯃꯣ ꯑꯣꯛꯁꯤꯖꯦꯟ ꯄꯥꯔꯛꯇ ꯎ ꯆꯥꯔꯥ ꯀꯌꯥ ꯊꯥꯈ꯭ꯔꯦ꯫ ꯀꯨꯝꯁꯤ ꯆꯍꯤꯒꯤ ꯑꯣꯏꯅ ꯌꯨꯅꯥꯏꯇꯦꯗ ꯅꯦꯁꯟꯁꯅ ꯋꯥꯔꯜ ꯏꯟꯚꯥꯏꯔꯟꯃꯦꯟꯠ ꯗꯦꯒꯤꯗꯃꯛ ꯊꯝꯂꯤꯕ ꯍꯤꯔꯝꯅ "Empowered by Nature for Climate for Our Future" ꯍꯥꯏꯕꯁꯤꯅꯤ꯫ ꯔꯥꯖ꯭ꯌꯒꯤ Environment and Climate Change Directorateꯅ ꯁꯤꯟꯗꯨꯅ ꯔꯥꯖ꯭ꯌ ꯊꯥꯛꯀꯤ ꯋꯥꯔꯜ ꯏꯟꯚꯥꯏꯔꯟꯃꯦꯟꯠ ꯗꯦꯒꯤ ꯊꯧꯔꯝ ꯉꯁꯤ ꯏꯝꯐꯥꯜꯒꯤ ꯁꯤꯇꯤ ꯀꯟꯚꯦꯟꯁꯟ ꯁꯦꯟꯇꯔꯗ ꯄꯥꯡꯊꯣꯛꯂꯤ꯫ ꯊꯧꯔꯝꯗꯨꯗ ꯋꯥ ꯉꯥꯡꯕꯗ Environment and Climate Change Departmentꯀꯤ director doctor T ꯕ꯭ꯔꯖꯀꯨꯃꯥꯔꯅ ꯍꯥꯏ, ꯃꯤꯑꯣꯏꯕ ꯑꯩꯈꯣꯏꯅ ꯉꯥꯏꯍꯥꯛꯀꯤ ꯅꯨꯡꯉꯥꯏꯅꯕ ꯑꯃꯁꯨꯡ ꯆꯥꯎꯈꯠꯄꯒꯤ ꯊꯕꯛ ꯊꯧꯔꯝ ꯄꯥꯏꯈꯠꯄꯒꯤ ꯃꯤꯡꯗ ꯑꯀꯣꯏꯕꯒꯤ ꯐꯤꯕꯝꯗ ꯑꯌꯦꯠ ꯑꯄꯟ ꯄꯤꯕ ꯊꯕꯛ ꯀꯌꯥ ꯄꯥꯡꯊꯣꯛꯂꯤ꯫ ꯇꯨꯡꯒꯤ ꯃꯤꯔꯣꯜꯒꯤꯗꯃꯛ ꯃꯥꯂꯦꯝ ꯑꯁꯤꯕꯨ ꯉꯥꯛ ꯁꯦꯟꯗꯨꯅ ꯑꯃꯗꯤ ꯌꯣꯛꯈꯠꯇꯨꯅ ꯊꯝꯕ ꯍꯥꯏꯕꯁꯤ ꯑꯩꯈꯣꯏ ꯈꯨꯗꯤꯡꯃꯛꯀꯤ ꯇꯉꯥꯏ ꯐꯗ꯭ꯔꯕ ꯊꯧꯗꯥꯡꯅꯤ, ꯃꯍꯥꯛꯅ ꯍꯥꯏ꯫ ꯃꯔꯨꯑꯣꯏꯕ ꯀ꯭ꯂꯥꯏꯃꯦꯠ ꯑꯦꯛꯁꯟꯁꯤꯡꯒꯤ ꯑꯩꯈꯣꯏꯅ ꯄꯥꯝꯖꯕ ꯑꯃꯗꯤ ꯑꯩꯈꯣꯏꯅ ꯇꯧꯅꯕ ꯍꯣꯠꯅꯖꯔꯤꯕ ꯑꯗꯨꯒꯨꯝꯕ ꯋꯥꯈꯜꯂꯣꯟꯗꯤ ꯂꯥꯛꯏꯕ ꯐ꯭ꯌꯨꯆꯔ ꯆꯍꯤ 5 ꯅꯠꯇ꯭ꯔꯒ 10ꯁꯤꯗ ꯑꯩꯈꯣꯏꯅ State Action Plan on Climate Change version 2ꯗ ꯑꯩꯈꯣꯏꯅ ꯌꯥꯝ ꯀꯟꯅ ꯐꯣꯀꯁ ꯄꯤꯖꯕ ꯑꯗꯨꯒꯨꯝꯕ ꯑꯦꯛꯁꯟ ꯄ꯭ꯂꯥꯟꯁꯤꯗꯤ ꯑꯩꯈꯣꯏ ꯁꯥꯏꯟꯁ ꯕꯦꯁ ꯗꯤꯁꯤꯖꯟꯁꯤꯗ ꯑꯩꯈꯣꯏ ꯋꯥꯔꯛ ꯇꯧꯒꯅꯤ꯫ ꯀꯔꯤꯒꯨꯝꯕ ꯁꯥꯏꯟꯁ ꯕꯦꯁ ꯗꯤꯁꯤꯖꯟꯁꯤꯗ ꯑꯩꯈꯣꯏꯅ ꯕꯦꯁ ꯇꯧꯔꯀꯥꯟꯗ ꯔꯤꯁꯔꯆ ꯑꯃ ꯌꯥꯝꯅ ꯐꯥꯏꯟꯗꯤꯡ ꯐꯖꯕ ꯑꯗꯨꯒꯨꯝꯕ ꯃꯈꯜꯒꯤ ꯑꯈꯪ ꯑꯍꯩꯁꯤꯡꯅ ꯇꯧꯕꯤꯕ ꯑꯗꯨꯒꯨꯝꯕ ꯔꯤꯁꯔꯆ ꯃꯈꯜꯗꯨ ꯑꯩꯈꯣꯏꯅ ꯁꯥꯏꯟꯁ ꯕꯦꯁ ꯗꯤꯁꯤꯖꯟ ꯑꯃ ꯂꯧꯔꯀꯥꯟꯗ ꯃꯗꯨꯕꯨ ꯑꯆꯝꯕ ꯂꯦꯡꯒ꯭ꯋꯦꯖ ꯍꯟꯗꯣꯛꯑꯒ ꯀꯝꯃꯨꯅꯤꯀꯦꯠ ꯇꯧꯕꯤꯔꯒ ꯄ꯭ꯔꯖꯥꯁꯤꯡꯅ ꯈꯪꯍꯜꯂꯀꯥꯟꯗ ꯃꯗꯨꯗ ꯑꯩꯈꯣꯏꯅ ꯐꯣꯂꯣ ꯇꯧꯃꯤꯟꯅꯕ ꯑꯗꯨꯒꯨꯝꯕ ꯃꯈꯜꯒꯤ ꯁꯥꯏꯟꯁ ꯕꯦꯁ ꯗꯤꯁꯤꯖꯟꯁꯦ ꯑꯩꯈꯣꯏ ꯂꯧꯅꯕ ꯌꯥꯝ ꯀꯟꯅ ꯍꯣꯠꯅꯖꯔꯤ꯫ ꯊꯧꯔꯝ ꯑꯁꯤꯗ ꯒ꯭ꯔꯤꯍ ꯃꯟꯇ꯭ꯔꯤ ꯒꯣꯕꯤꯟꯗꯥꯁ ꯀꯣꯟꯊꯧꯖꯝ, MLAꯁꯤꯡ ꯀꯔꯥꯝ ꯁ꯭ꯌꯥꯝ, ꯁꯥꯄꯝ ꯀꯨꯟꯖꯦꯁꯣꯔ ꯁꯔꯨꯛ ꯌꯥꯔꯤ꯫ ꯔꯥꯖ꯭ꯌ ꯑꯁꯤꯒꯤ ꯇꯣꯉꯥꯟ ꯇꯣꯉꯥꯟꯕ ꯃꯐꯝ ꯀꯌꯥꯗꯁꯨ ꯋꯥꯔꯜ ꯑꯦꯟꯚꯥꯏꯔꯟꯃꯦꯟꯠ ꯗꯦꯒꯤ ꯊꯧꯔꯝꯁꯤꯡ ꯄꯥꯛ ꯁꯟꯅ ꯄꯥꯡꯊꯣꯛꯅꯔꯤ꯫ ꯑꯦꯛ ꯄꯦꯔ ꯃꯥ ꯀꯦ ꯅꯥꯝ ꯀꯦꯝꯄꯦꯟ 3.0 ꯉꯁꯤ ꯏꯝꯐꯥꯜ ꯋꯦꯁ ꯖꯤꯂꯥꯒꯤ ꯇꯥꯛꯌꯦꯜꯗ ꯂꯩꯕ ꯁꯥ ꯁ꯭ꯄꯣꯔꯠꯁ ꯀꯝꯄ꯭ꯂꯦꯛꯁꯇ Principal Chief Conservator of Forest ꯑꯃꯁꯨꯡ ꯍꯦꯗ ꯑꯣꯐ ꯐꯣꯔꯦꯁꯠ ꯐꯣꯔꯁꯀꯤ ꯑꯦꯗꯤꯁꯅꯦꯜ ꯆꯤꯐ ꯁꯦꯀ꯭ꯔꯦꯇꯔꯤ ꯑꯅꯨꯔꯥꯒ ꯕꯥꯖꯄꯥꯏꯅ ꯍꯧꯗꯣꯛꯈ꯭ꯔꯦ꯫ ꯊꯧꯔꯝꯗꯨꯗ ꯋꯥ ꯉꯥꯡꯕꯗ ꯁ꯭ꯔꯤ ꯕꯥꯖꯄꯥꯏꯅ ꯍꯥꯏ, ꯎ ꯆꯥꯔꯥ ꯊꯥꯕꯒꯤ ꯀꯦꯝꯄꯦꯟ ꯑꯁꯤ ꯆꯍꯤ ꯑꯁꯤꯒꯤ ꯁꯦꯞꯇꯦꯝꯕꯔ ꯊꯥ ꯐꯥꯎꯕ ꯆꯠꯊꯒꯅꯤ꯫ ꯃꯍꯥꯛꯅ ꯍꯥꯏ, ꯀꯦꯝꯄꯦꯟ ꯑꯁꯤꯒꯤ ꯃꯅꯨꯡ ꯆꯟꯅ ꯔꯥꯖ꯭ꯌ ꯑꯁꯤꯒꯤ ꯃꯐꯝ ꯄꯨꯝꯅꯃꯛꯇ ꯎ ꯆꯥꯔꯥ ꯂꯥꯈ 8ꯗꯒꯤ 9 ꯐꯥꯎꯕ ꯊꯥꯅꯕ ꯄꯥꯟꯗꯝ ꯊꯝꯂꯤ꯫ ꯀꯦꯝꯄꯦꯟ ꯑꯁꯤ ꯔꯥꯖ꯭ꯌ ꯁꯔꯀꯥꯔꯒꯤ ꯐꯣꯔꯦꯁꯠ ꯕꯤꯚꯥꯒ ꯑꯃꯁꯨꯡ ꯁꯥ NERC ꯇꯥꯛꯌꯦꯜ ꯄꯥꯠꯅ ꯄꯨꯟꯅ ꯈꯨꯠꯁꯝꯅꯗꯨꯅ ꯁꯤꯟꯕꯅꯤ꯫ ꯀꯦꯝꯄꯦꯟ ꯑꯁꯤꯒꯤ ꯁꯔꯨꯛ ꯑꯃ ꯑꯣꯏꯅ ꯎ ꯆꯥꯔꯥ ꯀꯌꯥꯁꯨ ꯊꯥꯈꯤ꯫ CISF unit ASG ꯏꯝꯐꯥꯜꯒꯤ ꯅꯧꯅ ꯁꯦꯝꯒꯠ ꯁꯥꯒꯠꯂꯤꯕ VDDS office ꯉꯁꯤ CISF headquarters ꯀꯣꯜꯀꯇꯥꯒꯤ DIG ꯀꯤꯝꯅ ꯁꯪꯒꯥꯈ꯭ꯔꯦ꯫ ꯁꯪꯒꯥꯕꯒꯤ ꯊꯧꯔꯝ ꯑꯗꯨꯗ ꯑꯦꯌꯔꯄꯣꯔꯠꯀꯤ ꯗꯤꯔꯦꯛꯇꯔ C ꯀꯩꯁꯤꯡ, CISFꯀꯤ CISO Monish ꯕꯒ꯭ꯔꯤ ꯌꯥꯎꯅ ꯑꯇꯩ ꯑꯣꯐꯤꯁꯤꯌꯦꯜꯁꯤꯡ ꯁꯔꯨꯛ ꯌꯥꯈꯤ꯫ ꯅꯧꯅ ꯁꯦꯝꯒꯠ ꯁꯥꯒꯠꯂꯤꯕ ꯑꯣꯐꯤꯁ ꯑꯁꯤꯅ CISF ꯌꯨꯅꯤꯠꯀꯤ ꯊꯕꯛ ꯊꯧꯔꯝꯁꯤꯡꯗ ꯍꯦꯟꯅ ꯈꯨꯗꯣꯡ ꯆꯥꯍꯟꯗꯨꯅ ꯑꯦꯚꯤꯌꯦꯁꯟ ꯁꯦꯀ꯭ꯌꯨꯔꯤꯇꯤ ꯃꯄꯥꯡꯒꯜ ꯀꯟꯈꯠꯍꯟꯕ ꯉꯝꯂꯒꯅꯤ꯫ ꯇꯉꯥꯏ ꯐꯗꯅ ꯅꯨꯃꯤꯠ ꯈꯨꯗꯤꯡꯒꯤ ꯆꯪꯕ ꯄꯣꯠꯂꯝꯁꯤꯡ ꯄꯨꯕ ꯒꯥꯔꯤ 130 ꯉꯥꯛꯁꯦꯟꯕꯒꯤ ꯑꯀꯟꯕ ꯆꯦꯛꯁꯤꯜ ꯊꯧꯔꯥꯡꯒ ꯂꯣꯏꯅꯅ ꯉꯁꯤ ꯑꯌꯨꯛ ꯖꯤꯔꯤꯕꯥꯝꯗꯒꯤ ꯏꯝꯐꯥꯜꯂꯣꯝꯗ ꯊꯣꯛꯈ꯭ꯔꯦ꯫ ꯑꯩꯈꯣꯏꯒꯤ ꯖꯤꯔꯤꯕꯥꯝ ꯄꯥꯎꯃꯤꯅ ꯍꯥꯏ, ꯒꯥꯔꯤꯁꯤꯡ ꯑꯗꯨꯒꯤ ꯃꯅꯨꯡꯗ ꯁꯤꯃꯦꯟꯠ ꯄꯨꯕ ꯒꯥꯔꯤ 23, ꯇꯥꯏꯜꯁ, ꯑꯥꯂꯨ, ꯍꯥꯔ ꯌꯥꯎꯅ ꯑꯇꯩ ꯆꯥꯅꯕ ꯄꯣꯠꯂꯝꯁꯤꯡ ꯄꯨꯕ ꯒꯥꯔꯤꯁꯤꯡ ꯌꯥꯎꯔꯤ꯫ ꯑꯇꯩ ꯄꯣꯠꯂꯝꯁꯤꯡ ꯄꯨꯕ ꯒꯥꯔꯤ 135 ꯍꯧꯖꯤꯛ ꯖꯤꯔꯤꯕꯥꯝꯗ ꯄꯟꯗꯨꯅ ꯂꯩꯔꯤ꯫ ꯅꯣꯡꯗꯝ ꯇꯥꯡꯈꯨꯜ ꯇꯨ ꯅꯥꯄꯦꯠ ꯔꯣꯗ ꯗꯤꯕꯂꯞꯃꯦꯟꯠ ꯀꯃꯤꯇꯤꯅ ꯃꯈꯣꯏꯒꯤ ꯃꯤ ꯑꯅꯤ ꯐꯥꯖꯤꯟꯈꯤꯕꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯉꯁꯤꯗꯒꯤ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯉꯁꯤ ꯂꯝꯕꯤ ꯄꯔꯤꯡ ꯑꯁꯤꯒꯤ ꯅꯣꯡꯒ꯭ꯔꯦꯟꯗ ꯃꯐꯝ ꯑꯗꯨꯒꯤ ꯃꯁꯤꯡ ꯌꯥꯝꯂꯕ ꯃꯤꯌꯥꯝꯅ ꯂꯝꯕꯤ ꯊꯤꯡꯕꯒꯤ ꯈꯣꯡꯖꯪ ꯆꯪꯁꯤꯜꯂꯤ꯫ 33/11 kV ꯎꯁꯣꯏꯄꯣꯛꯄꯤ ꯁꯕꯁ꯭ꯇꯦꯁꯟꯅ ꯀꯣꯟꯕ ꯀꯟꯖꯨꯃꯔꯁꯤꯡꯒꯤ ꯑꯣꯏꯅ ꯍꯌꯦꯡ ꯑꯌꯨꯛ ꯄꯨꯡ 9ꯗꯒꯤ ꯅꯨꯃꯤꯗꯥꯡꯋꯥꯏꯔꯝ ꯄꯨꯡ 5 ꯐꯥꯎꯕ ꯃꯩ ꯐꯪꯂꯣꯏ ꯍꯥꯏꯅ MSPCLꯒꯤ ꯆꯦꯔꯣꯜ ꯑꯃꯅ ꯈꯪꯍꯜꯂꯛꯂꯤ꯫ ꯍꯥꯏꯔꯤꯕ ꯃꯇꯝ ꯑꯁꯤꯗ ꯃꯐꯝ ꯑꯁꯤꯒꯤ ꯏꯂꯦꯛꯇ꯭ꯔꯤꯛ ꯄꯣꯜꯁꯤꯡ ꯃꯐꯝ ꯍꯣꯡꯗꯣꯛ ꯍꯣꯡꯖꯤꯟ ꯇꯧꯒꯅꯤ ꯍꯥꯏꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯒꯨꯖꯔꯥꯠ ꯑꯃꯁꯨꯡ ꯗꯃꯟꯗ ꯆꯠꯀꯅꯤ꯫ ꯃꯍꯥꯛꯅ ꯂꯝꯕꯤ ꯊꯣꯡ, ꯄꯥꯋꯔ ꯑꯃꯁꯨꯡ ꯏꯟꯗꯁꯇ꯭ꯔꯤꯌꯦꯜ ꯁꯦꯛꯇꯔꯒꯤ ꯃꯅꯨꯡ ꯆꯟꯅ ꯒꯨꯖꯔꯥꯠꯀꯤ ꯁꯨꯔꯠꯇ ꯄꯥꯏꯈꯠꯂꯤꯕ ꯂꯨꯄꯥ ꯀꯣꯇꯤ 18,800 ꯔꯣꯝꯒꯤ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛ ꯀꯌꯥ ꯈꯔꯒꯤꯅ ꯁꯪꯒꯥꯒꯅꯤ, ꯈꯔꯒꯤꯅ ꯎꯔꯦꯞ ꯎꯌꯨꯡ ꯇꯝꯒꯅꯤ꯫ ꯃꯈꯥ ꯇꯥꯅ ꯁꯨꯔꯠꯇ ꯐꯃꯨꯡ 200 ꯂꯩꯕ ESIC hospital ꯑꯃꯁꯨ ꯁꯪꯒꯥꯒꯅꯤ꯫ ꯄ꯭ꯔꯙꯥꯟ ꯃꯟꯇ꯭ꯔꯤꯅ ꯔꯥꯖ꯭ꯌ ꯑꯁꯤꯒꯤ ꯚꯥꯔꯨꯆ ꯖꯤꯂꯥꯗ ꯂꯩꯕ ꯗꯥꯍꯦ ꯄꯦꯇ꯭ꯔꯣꯂꯤꯌꯝꯗ ꯒꯨꯖꯔꯥꯠ ꯁꯔꯀꯥꯔꯅ ꯄꯥꯏꯈꯠꯂꯤꯕ ꯃꯔꯨꯑꯣꯏꯕ ꯈꯣꯡꯊꯥꯡꯁꯤꯡ ꯑꯁꯤꯒꯤ ꯃꯅꯨꯡ ꯆꯟꯅ Modern Power Distribution Upgradation, Advance Effluent Disposal ꯑꯃꯁꯨꯡ ꯇ꯭ꯔꯤꯠꯃꯦꯟꯠ ꯏꯟꯐ꯭ꯔꯥꯁ꯭ꯇ꯭ꯔꯛꯆꯔꯁꯤꯡꯁꯨ ꯁꯪꯒꯥꯒꯅꯤ꯫ ꯇꯨꯡꯗ ꯄ꯭ꯔꯙꯥꯟ ꯃꯟꯇ꯭ꯔꯤꯅ ꯗꯃꯟꯗ ꯆꯠꯇꯨꯅ ꯂꯨꯄꯥ ꯀꯣꯇꯤ 2,970 ꯔꯣꯝꯒꯤ ꯆꯥꯎꯈꯠ ꯊꯧꯔꯥꯡꯒꯤ ꯄ꯭ꯔꯣꯖꯦꯛ ꯀꯌꯥꯒꯤ ꯎꯔꯦꯞ ꯎꯌꯨꯡ ꯇꯝꯒꯅꯤ꯫ ꯄ꯭ꯔꯣꯖꯦꯛꯁꯤꯡ ꯑꯁꯤꯒꯤ ꯃꯅꯨꯡꯗ health care, civil aviation, tourism, infrastructure, connectivity ꯑꯃꯁꯨꯡ ꯄꯕ꯭ꯂꯤꯛ ꯋꯦꯜꯐꯤꯌꯔꯅꯆꯤꯡꯕ ꯇꯣꯉꯥꯟ ꯇꯣꯉꯥꯟꯕ ꯂꯝ ꯀꯌꯥꯃꯔꯨꯝ ꯌꯥꯎꯔꯤ꯫ ꯃꯁꯤꯗ ꯅꯠꯇꯅ ꯄ꯭ꯔꯙꯥꯟ ꯃꯟꯇ꯭ꯔꯤꯅ ꯅꯃꯣ ꯑꯦꯌꯔꯄꯣꯔꯠ ꯑꯃꯁꯨꯡ ꯅꯃꯣ ꯍꯣꯁꯄꯤꯇꯥꯜꯒꯤ ꯑꯅꯧꯕ ꯇꯔꯃꯤꯅꯦꯜ ꯕꯤꯜꯗꯤꯡ ꯌꯥꯎꯅ ꯂꯨꯄꯥ ꯀꯣꯇꯤ 1,340 ꯔꯣꯝꯒꯤ ꯄ꯭ꯔꯣꯖꯦꯛꯁꯤꯡꯁꯨ ꯁꯪꯒꯥꯒꯅꯤ꯫ ꯑꯅꯧꯕ ꯑꯦꯌꯔꯄꯣꯔꯠ ꯇꯔꯃꯤꯅꯦꯜ ꯑꯁꯤꯅ ꯗꯃꯟꯒꯤ ꯑꯣꯏꯅ ꯑꯦꯌꯔ ꯀꯅꯦꯛꯇꯤꯚꯤꯇꯤ ꯍꯦꯟꯅ ꯈꯨꯗꯣꯡꯆꯥꯍꯟꯗꯨꯅ ꯁꯦꯜ ꯊꯨꯝꯒꯤ ꯐꯤꯕꯝꯗ ꯆꯥꯎꯅ ꯀꯥꯟꯅꯕ ꯄꯤꯔꯒꯅꯤ꯫ ꯍꯥꯟꯅꯒꯤ ꯂꯣꯛ ꯁꯚꯥꯒꯤ ꯁꯦꯀ꯭ꯔꯦꯇꯔꯤ ꯖꯦꯅꯔꯦꯜ ꯑꯃꯁꯨꯡ ꯀꯟꯁꯇꯤꯇ꯭ꯌꯨꯁꯅꯦꯜ ꯑꯦꯛꯁꯄꯔꯠ ꯁꯨꯚꯥꯁ ꯁꯤ ꯀꯁ꯭ꯌꯞ ꯃꯇꯝ ꯀꯨꯏꯅ ꯃꯁꯥꯒꯤ ꯑꯅꯥꯕ ꯑꯃꯗꯒꯤ ꯂꯥꯌꯦꯡꯗꯨꯅ ꯂꯩꯔꯛꯂꯕ ꯃꯇꯨꯡ ꯅ꯭ꯌꯨ ꯗꯦꯜꯂꯤꯗ ꯉꯔꯥꯡ ꯂꯩꯈꯤꯗ꯭ꯔꯦ꯫ ꯃꯁꯥꯒꯤ ꯆꯍꯤ 97 ꯁꯨꯈ꯭ꯔꯦ꯫ ꯃꯍꯥꯛ ꯍꯥꯟꯅꯒꯤ ꯔꯥꯁꯇ꯭ꯔꯄꯇꯤ ꯔꯥꯝꯅꯥꯊ ꯀꯣꯕꯤꯟꯗꯅ ꯂꯨꯆꯤꯡꯕ ꯑꯋꯥꯡꯕ ꯊꯥꯛꯀꯤ ꯀꯃꯤꯇꯤ ꯑꯃꯒꯤ ꯃꯤꯍꯨꯠꯁꯨ ꯑꯣꯏꯔꯝꯈꯤ꯫ ꯗꯣꯛꯇꯔ ꯀꯁ꯭ꯌꯞꯅ ꯍꯤꯡꯂꯤꯉꯩ ꯃꯇꯝꯗ ꯂꯥꯏꯔꯤꯛ 100ꯒꯤ ꯃꯊꯛꯇ ꯏꯔꯝꯈꯤ꯫ ꯃꯍꯥꯛꯅ ꯂꯩꯈꯤꯗꯕꯗ ꯎꯄꯔꯥꯁꯇ꯭ꯔꯄꯇꯤ ꯁꯤ.ꯄꯤ. ꯔꯥꯙꯥꯀ꯭ꯔꯤꯁꯅꯟꯅ ꯑꯋꯥꯕ ꯐꯣꯡꯗꯣꯔꯛꯂꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯎꯄꯔꯥꯁꯇ꯭ꯔꯄꯇꯤꯅ ꯍꯥꯏ, ꯗꯣꯛꯇꯔ ꯀꯁ꯭ꯌꯞꯅ ꯏꯔꯝꯕ ꯂꯥꯏꯔꯤꯛꯁꯤꯡ ꯑꯃꯁꯨꯡ ꯃꯤꯌꯥꯝꯒꯤꯗꯃꯛ ꯍꯣꯠꯅꯔꯝꯕ ꯊꯕꯛ ꯊꯧꯔꯝ ꯀꯌꯥꯅ ꯚꯥꯔꯠ ꯁꯪꯕꯤꯙꯥꯟ ꯑꯃꯁꯨꯡ ꯄꯥꯔꯂꯤꯌꯥꯃꯦꯟꯇꯔꯤ ꯗꯦꯃꯣꯀ꯭ꯔꯦꯁꯤ ꯃꯤꯌꯥꯝꯗ ꯃꯃꯨꯠ ꯇꯥꯅ ꯈꯪꯍꯟꯕꯗ ꯑꯆꯧꯕ ꯊꯧꯗꯥꯡ ꯂꯧꯈꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅꯁꯨ ꯃꯍꯥꯛꯅ ꯂꯩꯈꯤꯗꯕꯗ ꯑꯋꯥꯕ ꯐꯣꯡꯗꯣꯔꯛꯂꯤ꯫ ꯄ꯭ꯔꯙꯥꯟ ꯃꯟꯇ꯭ꯔꯤꯒꯤ ꯋꯥꯔꯣꯜ ꯑꯃꯗ ꯍꯥꯏ, ꯚꯥꯔꯠꯀꯤ ꯁꯤꯡꯊꯥꯅꯤꯡꯉꯥꯏ ꯑꯣꯏꯕ ꯀꯟꯁꯇꯤꯇ꯭ꯌꯨꯁꯅꯦꯜ ꯁ꯭ꯀꯣꯂꯔꯁꯤꯡꯒꯤ ꯃꯅꯨꯡꯗ ꯗꯣꯛꯇꯔ ꯀꯁ꯭ꯌꯞꯁꯨ ꯑꯃꯅꯤ꯫ ꯃꯍꯥꯛꯅ ꯏꯔꯝꯕ ꯂꯥꯏꯔꯤꯛꯁꯤꯡ ꯑꯃꯁꯨꯡ ꯗꯦꯃꯣꯀ꯭ꯔꯦꯇꯤꯛ ꯏꯟꯁꯇꯤꯇ꯭ꯌꯨꯁꯟꯁꯤꯡ ꯃꯄꯥꯡꯒꯜ ꯀꯟꯈꯠꯍꯟꯅꯕ ꯍꯣꯠꯅꯕꯗ ꯃꯍꯥꯛꯅ ꯂꯧꯔꯝꯕ ꯊꯧꯗꯥꯡꯁꯤꯡ ꯁꯤꯡꯊꯥꯕꯇꯅ ꯋꯥꯠꯂꯒꯅꯤ꯫ ꯑꯦꯟꯐꯣꯔꯁꯃꯦꯟꯠ ꯗꯥꯏꯔꯦꯛꯇꯣꯔꯦꯠꯅ ꯂꯨꯄꯥ ꯀꯣꯇꯤ 970 ꯔꯣꯝꯒꯤ ꯁꯦꯟꯖꯥ ꯊꯨꯝꯖꯥꯒꯤ ꯀꯦꯁ ꯑꯃꯁꯨꯡ ꯃ꯭ꯌꯥꯟꯃꯥꯔꯒꯤ ꯀ꯭ꯋꯥ ꯃꯔꯨ ꯂꯂꯣꯟꯕꯒꯤ ꯀꯦꯁꯀ ꯃꯔꯤ ꯂꯩꯅꯅ ꯃꯤꯖꯣꯔꯥꯝꯒꯤ ꯆꯝꯐꯥꯏꯒꯤ ꯇꯣꯉꯥꯟ ꯇꯣꯉꯥꯟꯕ ꯃꯐꯝ ꯃꯥꯄꯟꯗ ꯊꯤꯍꯨꯝꯕꯒꯤ ꯊꯕꯛ ꯆꯠꯊꯈ꯭ꯔꯦ꯫ ꯑꯦꯖꯦꯟꯁꯤ ꯑꯁꯤꯅ ꯍꯥꯏ, ꯑꯀꯛꯅꯕ ꯊꯤꯖꯤꯟ ꯍꯨꯝꯖꯤꯟꯕꯒꯤ ꯄꯥꯎ ꯑꯃꯒꯤ ꯃꯇꯨꯡ ꯏꯟꯅ ꯕꯔꯃꯤꯁ ꯃꯆꯥ ꯈꯔꯅ ꯖꯣꯀꯥꯎꯊꯥꯔ ꯑꯃꯁꯨꯡ ꯆꯝꯐꯥꯏꯒꯤ ꯈꯨꯠꯊꯥꯡꯗ ꯀꯁꯇꯝ ꯀ꯭ꯂꯤꯌꯥꯔꯦꯟꯁ ꯌꯥꯎꯗꯅ ꯀ꯭ꯋꯥ ꯃꯔꯨꯁꯤꯡ ꯇꯤꯌꯥꯎ ꯇꯨꯔꯦꯜ ꯐꯥꯎꯗꯨꯅ ꯚꯥꯔꯠꯇ ꯄꯨꯊꯣꯛ ꯄꯨꯁꯤꯟ ꯇꯧꯔꯦ ꯍꯥꯏꯕ ꯈꯪꯂꯦ꯫ ꯑꯦꯖꯦꯟꯁꯤ ꯑꯁꯤꯅ ꯃꯈꯥ ꯇꯥꯅ ꯍꯥꯏ, ꯀ꯭ꯋꯥ ꯃꯔꯨꯁꯤꯡ ꯑꯁꯤ ꯂꯣꯀꯦꯜ ꯐꯦꯁꯤꯂꯤꯇꯦꯇꯔꯁꯤꯡꯅ ꯆꯝꯐꯥꯏꯒꯤ ꯒꯣꯗꯥꯎꯟꯁꯤꯡꯗ ꯊꯝꯖꯤꯟꯗꯨꯅ ꯃꯁꯤꯗꯒꯤ ꯑꯁꯥꯝ ꯑꯃꯁꯨꯡ ꯃꯤꯖꯣꯔꯥꯝꯒꯤ ꯉꯝꯈꯩ ꯄꯔꯤꯡꯗ ꯄꯨꯊꯣꯛ ꯄꯨꯁꯤꯟ ꯇꯧꯔꯤ꯫ ꯑꯃꯔꯣꯝꯗ, ꯃꯤꯖꯣꯔꯥꯝ ꯄꯨꯂꯤꯁꯅ ꯔꯥꯖ꯭ꯌ ꯑꯗꯨꯒꯤ ꯆꯝꯐꯥꯏ ꯖꯤꯂꯥꯒꯤ ꯉꯝꯈꯩ ꯄꯔꯤꯡꯗ ꯊꯤꯍꯨꯝꯕꯒꯤ ꯊꯕꯛ ꯆꯠꯊꯕꯗ ꯅꯨꯄꯤ ꯅꯤꯄꯥꯟ ꯂꯨꯄꯥ ꯂꯥꯈ 79 ꯂꯣꯝꯒꯤ ꯍꯤꯔꯣꯏꯟꯒ ꯀꯣꯟꯅꯅ ꯐꯥꯔꯦ꯫ ꯃꯤꯖꯣꯔꯥꯝ ꯄꯨꯂꯤꯁꯀꯤ ꯄꯥꯎꯅ ꯍꯥꯏ, ꯔꯥꯖ꯭ꯌ ꯑꯁꯤꯒꯤ ꯆꯝꯐꯥꯏ ꯈꯥꯟꯈꯣꯏ ꯆꯦꯛ ꯒꯦꯠ ꯑꯃꯁꯨꯡ ꯈꯣꯀꯥꯎꯊꯥꯔꯗ ꯂꯩꯕ ꯏꯟꯗꯣ ꯃ꯭ꯌꯥꯟꯃꯥꯔ ꯐ꯭ꯔꯦꯟꯗꯁꯤꯞ ꯕ꯭ꯔꯤꯖꯇ ꯑꯣꯄꯔꯦꯁꯟ ꯆꯠꯊꯕꯗ ꯁꯥꯄꯣꯟ ꯀꯦꯞ 29ꯗ ꯍꯥꯞꯇꯨꯅ ꯊꯝꯂꯝꯕ ꯍꯤꯔꯣꯏꯟ ꯒ꯭ꯔꯥꯝ 352 ꯐꯥꯒꯠꯄ ꯉꯝꯈꯤ꯫ ꯀꯦꯟꯗ꯭ꯔꯒꯤ ꯅ꯭ꯌꯨ ꯑꯦꯟ ꯔꯤꯅ꯭ꯌꯨꯑꯦꯕꯜ ꯃꯟꯇ꯭ꯔꯤ ꯄ꯭ꯔꯍꯂꯥꯗ ꯖꯣꯁꯤꯅ ꯍꯥꯏꯔꯤ, ꯚꯥꯔꯠ ꯑꯁꯤ ꯅꯣꯟ ꯐꯣꯁꯤꯜ ꯐ꯭ꯌꯨꯑꯦꯜ ꯄꯨꯊꯣꯛꯄꯒꯤ ꯂꯝꯗ ꯃꯥꯂꯦꯝꯒꯤ ꯃꯥꯡꯖꯤꯜ ꯊꯥꯕ ꯂꯩꯕꯥꯛ ꯑꯃ ꯑꯣꯏꯔꯛꯂꯤ꯫ ꯄꯤꯑꯦꯝ ꯁꯨꯔ꯭ꯌ ꯘꯔ ꯃꯨꯐ꯭ꯇ ꯕꯤꯖꯂꯤ ꯌꯣꯖꯅꯥꯅ ꯆꯍꯤ 2 ꯐꯥꯔꯛꯄꯒꯤ ꯊꯧꯔꯝꯗ ꯋꯥ ꯉꯥꯡꯂꯗꯨꯅ ꯃꯟꯇ꯭ꯔꯤꯅ ꯍꯥꯏ, ꯅ꯭ꯌꯨ ꯗꯦꯜꯂꯤ ꯈꯛꯇꯗ ꯌꯨꯝꯊꯛꯇ ꯁꯣꯂꯔ ꯄꯦꯅꯦꯜꯁꯤꯡ ꯈꯤꯟꯗꯨꯅ ꯔꯤꯅ꯭ꯌꯨꯑꯦꯕꯜ ꯑꯦꯅꯔꯖꯤ ꯄꯨꯊꯣꯛꯄ ꯌꯨꯝ ꯀꯣꯇꯤ 1 ꯂꯩꯅꯕ ꯍꯣꯠꯅꯔꯤ꯫ ꯂꯩꯕꯥꯛ ꯑꯁꯤꯒꯤ ꯌꯨꯝꯊꯣꯡ ꯈꯨꯗꯤꯡꯃꯛꯇ ꯁꯣꯂꯔ ꯔꯨꯐꯇꯣꯞ ꯁꯤꯁꯇꯦꯝ ꯅꯤꯡꯊꯤꯅ ꯆꯠꯅꯍꯜꯂꯕꯗꯤ ꯃꯈꯣꯏꯒꯤ ꯗꯔꯀꯥꯔ ꯂꯩꯕ ꯃꯩꯁꯤꯡ ꯄꯨꯊꯣꯛꯆꯕ ꯉꯝꯗꯨꯅ ꯏꯂꯦꯛꯇ꯭ꯔꯤꯁꯤꯇꯤꯒꯤ ꯕꯤꯜ ꯄꯤꯗꯕ ꯌꯥꯒꯗꯧꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯋꯥꯔꯜ ꯏꯟꯚꯥꯏꯔꯟꯃꯦꯟꯠ ꯗꯦꯒꯤ ꯊꯧꯔꯝ ꯉꯁꯤ ꯃꯅꯤꯄꯨꯔꯗꯁꯨ ꯄꯥꯛ ꯁꯟꯅ ꯄꯥꯡꯊꯣꯛꯂꯤ꯫ Environment and Climate Change Departmentꯀꯤ director doctor T ꯕ꯭ꯔꯖꯀꯨꯃꯥꯔꯅ ꯍꯥꯏꯔꯤ, ꯇꯨꯡꯒꯤ ꯃꯤꯔꯣꯜꯒꯤꯗꯃꯛ ꯃꯥꯂꯦꯝ ꯑꯁꯤꯕꯨ ꯉꯥꯛ ꯁꯦꯟꯗꯨꯅ ꯊꯝꯕ ꯍꯥꯏꯕꯁꯤ ꯑꯩꯈꯣꯏ ꯈꯨꯗꯤꯡꯃꯛꯀꯤ ꯊꯧꯗꯥꯡꯅꯤ꯫ ꯑꯦꯛ ꯄꯦꯔ ꯃꯥ ꯀꯤ ꯅꯥꯝ ꯀꯦꯝꯄꯦꯟ 3.0 ꯉꯁꯤ ꯏꯝꯐꯥꯜ ꯋꯦꯁꯀꯤ ꯇꯥꯛꯌꯦꯜꯗ ꯂꯩꯕ ꯁꯥꯏ ꯁ꯭ꯄꯣꯔꯠꯁ ꯀꯝꯄ꯭ꯂꯦꯛꯁꯇ ꯑꯦꯗꯤꯁꯅꯦꯜ ꯆꯤꯐ ꯁꯦꯀ꯭ꯔꯦꯇꯔꯤ ꯑꯅꯨꯔꯥꯒ ꯕꯥꯖꯄꯥꯏꯅ ꯍꯧꯗꯣꯛꯈ꯭ꯔꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯒꯨꯖꯔꯥꯠ ꯑꯃꯁꯨꯡ ꯗꯃꯟꯗ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛ ꯀꯌꯥ ꯈꯔꯒꯤꯅ ꯁꯪꯒꯥꯒꯅꯤ, ꯈꯔꯒꯤꯅ ꯎꯔꯦꯞ ꯎꯌꯨꯡ ꯇꯝꯒꯅꯤ꯫ ꯄꯥꯎ ꯂꯣꯏꯖꯔꯦ꯫